Please subscribe, share and comment and support us. Channel ꯑꯁꯤꯕꯨ ꯌꯦꯡꯕꯤꯔꯤꯕ, ꯇꯥꯕꯤꯔꯤꯕ ꯈꯨꯗꯤꯡꯃꯛꯄꯨ ꯇꯝꯕꯤꯔꯥꯏ ꯅꯝꯅ ꯃꯈꯜ ꯃꯊꯦꯜ ꯆꯦꯅꯦꯜꯒꯤ ꯃꯥꯏꯀꯩꯗꯒꯤ ꯇꯔꯥꯝꯅ ꯑꯣꯛꯆꯔꯤ꯫ ꯉꯁꯤꯁꯨ ꯑꯩꯒꯤ ꯑꯍꯨꯝꯁꯨꯕ ꯋꯥꯔꯤ ꯃꯌꯥꯝꯒꯤ ꯃꯐꯝꯗ ꯄꯨꯗꯨꯅ ꯂꯥꯛꯆꯔꯤ꯫ ꯉꯁꯤꯒꯤ ꯋꯥꯔꯤ ꯑꯁꯤꯗꯤ ꯍꯣꯔꯔ ꯁ꯭ꯇꯣꯔꯤ ꯅꯠꯇꯦ, ꯑꯉꯥꯡꯁꯤꯡꯒꯤꯗꯃꯛꯇ ꯑꯈꯟꯅꯅ ꯁꯦꯝꯖꯕ ꯚꯤꯗꯤꯑꯣꯅꯤ꯫ ꯍꯧꯖꯤꯛ ꯋꯥꯔꯤ ꯄꯥꯕ ꯍꯧꯖꯔꯦ꯫ ꯃꯇꯝ ꯑꯃꯗ, ꯃꯐꯝ ꯑꯃꯗ, ꯃꯪꯒꯜ ꯁꯤꯡ, ꯗꯥꯎꯗ ꯈꯥꯟ, ꯃꯥꯏꯀꯦꯜ ꯑꯃꯗꯤ ꯀꯥꯂꯤꯆꯔꯟ ꯀꯧꯕ ꯗꯥꯀꯨ ꯃꯔꯤ ꯂꯩꯔꯝꯃꯤ꯫ ꯃꯈꯣꯏ ꯃꯔꯤꯃꯛ ꯃꯁꯥꯅ ꯋꯥꯅ ꯊꯕꯛ ꯁꯨꯖꯗꯨꯅ ꯍꯨꯃꯥꯡ ꯃꯟꯅ ꯍꯤꯡꯕꯒꯤ ꯃꯍꯨꯠꯇ ꯃꯤꯒꯤ ꯑꯔꯩꯕ ꯁꯅꯥ ꯂꯨꯄꯥ ꯂꯟ ꯊꯨꯝ ꯂꯨꯠ ꯄꯥꯠ ꯇꯧꯗꯨꯅ ꯄꯨꯟꯁꯤ ꯅꯨꯡꯉꯥꯏꯅ ꯂꯦꯟꯕ ꯄꯥꯝꯂꯝꯃꯤ꯫ ꯅꯣꯡꯃ ꯖꯪꯒꯜ ꯑꯃꯗ ꯃꯈꯣꯏꯅ ꯅꯥꯏꯇꯣꯝ ꯂꯥꯛꯄ ꯑꯆꯠ ꯑꯋꯣꯛꯁꯤꯡꯗꯒꯤ ꯃꯈꯣꯏꯅ ꯂꯣꯏꯅꯔꯛꯄ ꯁꯅꯥ ꯂꯨꯄꯥ ꯂꯟ ꯊꯨꯝ ꯃꯄꯣꯠ ꯃꯆꯩ ꯄꯨꯝꯅꯃꯛ ꯂꯨꯠ ꯇꯧꯅꯕꯒꯤꯗꯃꯛꯇ ꯂꯨꯝꯗꯨꯅ ꯉꯥꯏꯗꯨꯅ ꯂꯩꯔꯝꯃꯤ꯫ ꯑꯁꯨꯝꯅ ꯂꯩꯔꯤꯉꯩ ꯇꯥꯂꯛꯁꯤꯗ ꯖꯪꯒꯜ ꯑꯗꯨ ꯇꯝꯅ ꯑꯍꯜ ꯑꯃ ꯅꯥꯏꯇꯣꯝ ꯂꯥꯛꯂꯝꯃꯤ꯫ ꯑꯍꯟ ꯑꯗꯨ ꯂꯥꯛꯄ ꯎꯕꯗ ꯃꯈꯣꯏ ꯃꯔꯤ ꯌꯥꯝꯅ ꯍꯔꯥꯎꯔꯝꯃꯤ, ꯃꯔꯝꯗꯤ ꯑꯍꯜ ꯑꯗꯨꯅ ꯄꯨꯔꯛꯄ ꯁꯅꯥ ꯂꯨꯄꯥ ꯂꯟ ꯊꯨꯝ ꯃꯄꯣꯠ ꯃꯆꯩ ꯄꯨꯝꯅꯃꯛ ꯃꯈꯣꯏꯒꯤ ꯑꯣꯏꯍꯧꯔꯒꯅꯤ ꯍꯥꯏꯕꯒꯤ ꯋꯥꯈꯜꯗ꯫ ꯑꯁꯨꯝ ꯑꯁꯨꯝ ꯂꯥꯛꯄꯅ ꯑꯍꯜꯗꯨꯁꯨ ꯃꯈꯣꯏꯅ ꯂꯣꯠꯂꯤꯕ ꯃꯐꯝ ꯑꯗꯨ ꯌꯧꯁꯤꯜꯂꯛꯂꯝꯃꯤ꯫ ꯑꯍꯜ ꯑꯗꯨꯅ ꯃꯐꯝ ꯑꯗꯨ ꯍꯦꯛ ꯌꯧꯔꯛꯄꯒ ꯃꯈꯣꯏ ꯃꯔꯤꯅ ꯆꯣꯡꯊꯣꯛꯇꯨꯅ ꯑꯍꯜ ꯑꯗꯨꯕꯨ ꯐꯥꯕꯤꯔꯦ ꯑꯃꯗꯤ ꯃꯍꯥꯛꯀꯤ ꯌꯥꯎꯔꯛꯄ ꯁꯅꯥ ꯂꯨꯄꯥ ꯂꯟ ꯊꯨꯝ ꯃꯄꯣꯠ ꯃꯆꯩ ꯄꯨꯝꯕ ꯃꯨꯟꯕꯤꯔꯦ ꯑꯃꯗꯤ ꯑꯍꯟ ꯑꯗꯨꯕꯨ ꯌꯥꯝꯅ ꯇꯝꯊꯤꯅꯁꯨ ꯐꯨꯕꯤꯔꯦ꯫ ꯑꯗꯨꯒ ꯑꯍꯜ ꯑꯗꯨꯕꯨ ꯃꯐꯝ ꯑꯗꯨ ꯊꯥꯗꯣꯛꯅꯕ ꯍꯥꯏꯔꯝꯃꯤ꯫ ꯑꯍꯜ ꯑꯗꯨꯅ ꯆꯠꯂꯝꯗꯥꯏꯗ ꯃꯈꯣꯏꯗ ꯋꯥꯍꯩ ꯑꯁꯤ ꯍꯥꯏꯔꯝꯃꯤ, ꯅꯈꯣꯏꯅ ꯑꯩꯒꯤ ꯌꯥꯎꯖꯔꯛꯄ ꯁꯅꯥ ꯂꯨꯄꯥ ꯂꯟ ꯊꯨꯝ ꯏꯄꯣꯠ ꯏꯆꯩ ꯄꯨꯝꯕ ꯃꯨꯟꯕꯤꯔꯦ꯫ ꯑꯗꯨꯕꯨ ꯅꯈꯣꯏꯅ ꯉꯁꯤ ꯇꯧꯔꯤꯕ ꯀꯔꯃ ꯑꯁꯤ ꯑꯐꯕ ꯀꯔꯃꯗꯤ ꯅꯠꯇꯦ꯫ ꯅꯈꯣꯏꯅ ꯇꯧꯔꯤꯕ ꯄꯥꯞꯀꯤ ꯃꯍꯩ ꯅꯈꯣꯏ ꯅꯣꯡꯃ ꯁꯣꯏꯗꯅ ꯐꯪꯒꯅꯤ" ꯍꯥꯏꯔꯝꯂꯒ ꯑꯍꯜ ꯑꯗꯨ ꯃꯊꯋꯥꯏ ꯅꯨꯡꯉꯥꯏꯇꯅ ꯃꯐꯝ ꯑꯗꯨ ꯊꯥꯗꯣꯛꯇꯨꯅ ꯆꯠꯈꯤ꯫ ꯂꯩꯍꯧꯔꯤꯕ ꯃꯈꯣꯏ ꯃꯔꯤ ꯑꯗꯨꯗꯤ ꯑꯗꯨꯛꯀꯤ ꯃꯇꯤꯛ ꯍꯔꯥꯎꯔꯝꯃꯤ, ꯅꯨꯡꯉꯥꯏꯔꯝꯃꯤ꯫ ꯃꯔꯝꯗꯤ ꯃꯈꯣꯏꯅ ꯑꯍꯜ ꯑꯗꯨꯗꯒꯤ ꯃꯨꯜꯍꯧꯕ ꯁꯅꯥ ꯂꯨꯄꯥ ꯂꯟ ꯊꯨꯝ ꯃꯄꯣꯠ ꯃꯆꯩ ꯄꯨꯝꯕ ꯃꯈꯣꯏꯒꯤ ꯑꯣꯏꯔꯦ ꯍꯥꯏꯕꯒꯤ ꯋꯥꯈꯜꯗ꯫ ꯑꯁꯨꯝꯅ ꯃꯊꯪ ꯃꯊꯪ ꯃꯤꯁꯤꯡꯗꯒꯤ ꯂꯨꯠ ꯄꯥꯠ ꯇꯧꯗꯨꯅ ꯂꯥꯛꯄꯅ ꯅꯣꯡꯃ ꯃꯈꯣꯏꯒꯤ ꯂꯣꯠꯐꯝ ꯖꯪꯒꯜ ꯑꯗꯨꯗ ꯃꯈꯣꯏ ꯃꯔꯤ ꯄꯨꯟꯅ ꯂꯩꯔꯝꯃꯤ ꯑꯃꯗꯤ ꯃꯈꯣꯏ ꯑꯔꯥꯝ ꯈꯧꯔꯥꯡꯕꯁꯨ ꯌꯥꯝꯅ ꯐꯥꯎꯔꯛꯂꯝꯃꯤ꯫ ꯑꯗꯨꯅ ꯃꯈꯣꯏꯒꯤ ꯂꯨꯆꯤꯡꯕ ꯑꯣꯏꯔꯤꯕ ꯃꯪꯒꯜ ꯁꯤꯡ ꯑꯃꯗꯤ ꯗꯥꯎꯗ ꯈꯥꯟꯅ ꯀꯥꯂꯤꯆꯔꯟ ꯑꯃꯗꯤ ꯃꯥꯏꯀꯦꯜꯕꯨ ꯊꯪꯅꯕ ꯈꯨꯟꯁꯤꯡꯗꯒꯤ ꯃꯈꯣꯏꯒꯤ ꯆꯥꯅ ꯊꯛꯅꯕ ꯈꯔꯗꯪ ꯍꯨꯔꯥꯜꯂꯨꯅꯕ ꯊꯥꯈꯤꯔꯝꯃꯤ꯫ ꯃꯈꯣꯏ ꯑꯅꯤꯅ ꯆꯠꯈ꯭ꯔꯕ ꯇꯨꯡꯗ ꯃꯪꯒꯜ ꯁꯤꯡꯒꯤ ꯋꯥꯈꯜꯗ ꯋꯥꯈꯜ ꯑꯃ ꯐꯥꯎꯔꯛꯂꯝꯃꯤ, ꯃꯗꯨꯗꯤ ꯃꯈꯣꯏꯅ ꯂꯨꯠ ꯄꯥꯠ ꯇꯧꯗꯨꯅ ꯄꯨꯔꯛꯄ ꯁꯅꯥ ꯂꯨꯄꯥꯁꯤꯡ ꯑꯁꯤ ꯃꯈꯣꯏ ꯃꯔꯤ ꯄꯨꯟꯅ ꯌꯦꯟꯅꯔꯕꯗꯤ ꯌꯥꯝꯅ ꯐꯪꯍꯧꯔꯔꯣꯏ꯫ ꯃꯔꯝ ꯑꯗꯨꯅ ꯆꯠꯈ꯭ꯔꯤꯕ ꯑꯅꯤꯗꯨꯕꯨ ꯍꯥꯠꯇꯣꯛꯄꯒꯤ ꯋꯥꯈꯜ ꯈꯜꯂꯛꯂꯝꯃꯤ꯫ ꯋꯥꯐꯝ ꯑꯁꯤ ꯃꯍꯥꯛꯅ ꯃꯥꯒ ꯂꯩꯃꯤꯟꯅꯔꯤꯕ ꯑꯅꯤꯁꯨꯕ ꯂꯨꯆꯤꯡꯕ ꯗꯥꯎꯗ ꯈꯥꯟꯗꯁꯨ ꯍꯧꯗꯣꯛꯂꯝꯃꯤ꯫ ꯗꯥꯎꯗ ꯈꯥꯟꯅꯁꯨ ꯋꯥꯐꯝ ꯑꯗꯨ ꯌꯥꯅꯤꯡꯂꯝꯃꯤ꯫ ꯃꯔꯝ ꯑꯁꯤꯅ ꯃꯈꯣꯏ ꯑꯅꯤꯅ ꯂꯦꯞꯅꯔꯦ꯫ ꯃꯥꯏꯀꯦꯜ ꯑꯃꯗꯤ ꯀꯥꯂꯤꯆꯔꯟꯅ ꯂꯥꯛꯄ ꯃꯇꯝꯗ ꯂꯨꯝꯗꯨꯅ ꯂꯩꯔꯒ ꯃꯈꯣꯏꯅ ꯍꯦꯛ ꯌꯧꯔꯛꯄꯒ ꯍꯥꯠꯇꯣꯛꯈ꯭ꯔꯁꯤ ꯍꯥꯏꯕ ꯋꯥꯐꯝꯁꯤꯗ ꯌꯥꯅꯔꯝꯃꯤ꯫ ꯑꯁꯨꯝꯅ ꯅꯥꯀꯜ ꯑꯃꯔꯣꯝꯗꯁꯨ ꯆꯥꯅ ꯊꯛꯅꯕ ꯊꯤꯕ ꯆꯠꯈꯤꯕ ꯃꯥꯏꯀꯦꯜ ꯑꯃꯗꯤ ꯀꯥꯂꯤꯆꯔꯟꯁꯨ ꯋꯥꯐꯝ ꯑꯁꯤ ꯈꯟꯅꯔꯝꯃꯤ꯫ ꯃꯔꯝꯗꯤ ꯃꯈꯣꯏ ꯑꯅꯤꯁꯨ ꯃꯈꯣꯏꯅ ꯂꯨꯠ ꯄꯥꯠ ꯇꯧꯗꯨꯅ ꯄꯨꯔꯛꯄ ꯁꯅꯥ ꯂꯨꯄꯥꯁꯤꯡ ꯑꯗꯨ ꯃꯈꯣꯏ ꯑꯅꯤꯇꯀꯤ ꯑꯣꯏꯅꯤꯡꯂꯝꯃꯤ꯫ ꯃꯔꯝ ꯑꯁꯤꯅ ꯃꯈꯣꯏ ꯑꯅꯤꯁꯨ ꯋꯥꯐꯝ ꯑꯁꯤ ꯈꯟꯅꯔꯝꯃꯤ꯫ ꯃꯈꯣꯏꯅ ꯃꯪꯒꯜ ꯁꯤꯡ ꯑꯃꯗꯤ ꯗꯥꯎꯗ ꯈꯥꯟꯒꯤ ꯄꯨꯔꯛꯂꯤꯕ ꯆꯥꯅ ꯊꯛꯅꯕꯁꯤꯗ ꯍꯨ ꯍꯥꯞꯆꯤꯟꯗꯨꯅ ꯃꯈꯣꯏ ꯑꯅꯤꯕꯨ ꯍꯥꯠꯇꯣꯛꯈ꯭ꯔꯁꯤ, ꯑꯗꯨꯒ ꯂꯩꯍꯧꯔꯤꯕ ꯁꯅꯥ ꯂꯨꯄꯥ ꯂꯟ ꯊꯨꯝꯁꯤꯡ ꯑꯗꯨ ꯃꯈꯣꯏ ꯑꯅꯤ ꯌꯦꯟꯅꯔꯁꯤ ꯍꯥꯏꯅ ꯌꯥꯅꯔꯝꯃꯤ꯫ ꯑꯁꯨꯝꯅ ꯃꯥꯏꯀꯦꯜ ꯑꯃꯗꯤ ꯀꯥꯂꯤꯆꯔꯟꯅ ꯍꯥꯟꯅꯅ ꯆꯥꯅ ꯊꯛꯅꯕꯗꯨ ꯄꯨꯛ ꯊꯟꯅ ꯆꯥꯊꯣꯛꯂꯦ꯫ ꯑꯗꯨꯒ ꯃꯈꯣꯏ ꯑꯅꯤ ꯌꯥꯝ ꯍꯔꯥꯎꯅ ꯅꯨꯡꯉꯥꯏꯅ ꯃꯈꯣꯏꯅ ꯂꯩꯔꯤꯕ ꯖꯪꯒꯜ ꯑꯗꯨ ꯇꯝꯅ ꯂꯥꯛꯂꯝꯃꯤ꯫ ꯃꯈꯣꯏ ꯑꯅꯤꯅ ꯍꯦꯛ ꯌꯧꯔꯛꯄꯒ ꯍꯥꯟꯅ ꯂꯨꯝꯗꯨꯅ ꯂꯩꯔꯝꯕ ꯃꯪꯒꯜ ꯁꯤꯡ ꯑꯃꯗꯤ ꯗꯥꯎꯗ ꯈꯥꯟꯅ ꯃꯥꯏꯀꯦꯜ ꯑꯃꯗꯤ ꯀꯥꯂꯤꯆꯔꯟꯕꯨ ꯅꯨꯡꯅ ꯊꯣꯝꯗꯨꯅ ꯍꯥꯠꯇꯣꯛꯈ꯭ꯔꯦ꯫ ꯑꯗꯨꯒ ꯃꯈꯣꯏ ꯑꯅꯤꯅ ꯄꯨꯔꯛꯄ ꯍꯨ ꯌꯥꯎꯕ ꯆꯥꯅ ꯊꯛꯅꯕꯁꯤꯡ ꯑꯗꯨ ꯃꯈꯣꯏ ꯑꯅꯤ ꯌꯥꯝꯅ ꯍꯔꯥꯎꯅ ꯆꯥꯔꯝꯃꯤ꯫ ꯍꯨ ꯌꯥꯎꯕ ꯆꯤꯟꯖꯥꯛꯁꯤꯡ ꯑꯗꯨ ꯆꯥꯔꯨꯕꯗꯒꯤ ꯃꯪꯒꯜ ꯁꯤꯡ ꯑꯃꯗꯤ ꯗꯥꯎꯗ ꯈꯥꯟꯁꯨ ꯃꯤꯀꯨꯞ ꯑꯗꯨꯗ ꯃꯐꯝ ꯑꯗꯨꯗ ꯊꯋꯥꯏ ꯊꯥꯗꯣꯛꯂꯝꯃꯤ꯫ ꯃꯈꯣꯏꯅ ꯃꯤꯉꯣꯟꯗꯒꯤ ꯍꯨꯔꯥꯜꯂꯛꯄ, ꯂꯨꯠ ꯄꯥꯠ ꯇꯧꯗꯨꯅ ꯄꯨꯔꯛꯄ ꯁꯅꯥ ꯂꯨꯄꯥ ꯂꯟ ꯊꯨꯝꯁꯤꯡ ꯑꯗꯨꯗꯤ ꯖꯪꯒꯜ ꯑꯗꯨꯗ ꯇꯥꯔꯤꯕ ꯎꯅꯥ ꯋꯥꯅꯥ, ꯅꯥꯄꯤ ꯁꯤꯡꯅꯥꯒꯨꯝꯅ ꯑꯗꯨꯃꯛ ꯑꯔꯦꯝꯕꯗ ꯇꯥꯗꯨꯅ ꯂꯩꯍꯧꯔꯝꯃꯤ꯫ ꯑꯁꯨꯝꯅ ꯑꯩ ꯑꯩꯅ ꯇꯧꯈꯤꯕ ꯄꯥꯞ ꯑꯩ ꯑꯩꯅ ꯅꯣꯡꯃ ꯁꯣꯏꯗꯅ ꯃꯗꯨꯒꯤ ꯃꯍꯩ ꯐꯪꯒꯅꯤ꯫ ꯃꯤꯒꯤ ꯃꯔꯜꯅ ꯅꯨꯡꯉꯥꯏꯒꯦ ꯍꯥꯏꯕ ꯋꯥꯈꯜꯁꯤ ꯀꯩꯗꯧꯉꯩꯗ ꯈꯛ ꯈꯜꯂꯣꯏꯗꯕꯅꯤ꯫